ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯇꯧꯉꯝꯕ 17ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯄꯨꯟꯅ ꯇꯥꯃꯤꯟꯅꯔꯁꯤ꯫ ꯂꯤꯟꯊꯣꯏꯍꯣꯏꯅ ꯆꯠꯅꯕꯒꯤ ꯁꯤꯟ ꯂꯥꯡꯂꯤꯕꯗꯣ ꯁꯅꯥꯊꯣꯏꯁꯨ ꯃꯇꯦꯡ ꯄꯥꯡꯂꯤ꯫ ꯀꯔꯤ ꯀꯔꯤ ꯑꯋꯥꯠ ꯑꯄꯥ ꯂꯩꯕ ꯅꯤꯡꯊꯤꯅ ꯌꯦꯡꯁꯤꯟꯃꯤꯟꯅꯔꯤ꯫ ꯐꯤꯔꯣꯜꯗꯣ ꯍꯥꯞꯆꯤꯟ ꯍꯥꯞꯆꯤꯟꯅ ꯁꯅꯥꯊꯣꯏ ꯂꯤꯟꯊꯣꯏꯗ ꯌꯦꯡꯗꯨꯅ, "ꯃꯃꯥ, ꯀꯅꯥꯅ ꯊꯤꯟꯗꯣꯏꯅꯣ?" "ꯏꯕꯨꯡꯉꯣꯅ ꯊꯤꯟꯗꯣꯏꯅꯦ, ꯏꯆꯥꯁꯨ ꯌꯥꯎꯔꯨꯁꯤꯗꯅ꯫" "ꯍꯣꯏ ꯃꯃꯥ꯫" ꯃꯅꯤꯁꯨ ꯁꯅꯥꯊꯣꯏꯗ ꯌꯦꯡꯂꯗꯨꯅ, "ꯏꯆꯥ ꯊꯣꯏꯕꯤ, ꯑꯉꯥꯎꯕꯁꯤꯒ ꯃꯥꯟꯅꯗꯨꯅꯅꯦ ꯁꯥꯎꯅꯒꯅꯨꯀꯣ, ꯅꯤꯡꯊꯤꯖꯅ ꯂꯩꯔꯝꯃꯨꯀꯣ꯫" ꯁꯅꯥꯊꯣꯏ ꯍꯟꯗꯛꯇꯤ ꯅꯣꯛꯐꯦꯠꯇꯃꯛ ꯇꯧꯏ, ꯈꯨꯝꯕꯗꯤ ꯈꯨꯝꯂꯛꯇ꯭ꯔꯤ꯫ ꯂꯤꯟꯊꯣꯏ ꯏꯜꯂꯤꯕ ꯐꯤꯗꯨ ꯁꯦꯝꯅ ꯁꯦꯝꯅ, "ꯏꯆꯥꯒꯤꯗꯤ ꯀꯔꯤ ꯂꯩꯔꯛꯑꯣꯕ?" "ꯑꯩꯒꯤꯗꯤ ꯀꯩꯁꯨꯝ ꯋꯥꯠꯇꯦꯗ ꯃꯃꯥ꯫" ꯃꯅꯤꯁꯨ ꯅꯣꯛꯃꯤ ꯅꯣꯛꯃꯤ ꯃꯥꯒꯤ ꯅꯨꯄꯤꯒꯤ ꯃꯇꯦꯡ ꯄꯥꯡꯁꯤꯟꯗꯨꯅ, "ꯑꯋꯥꯠꯄꯗꯣ ꯍꯥꯏꯔꯅꯨꯅꯦ ꯏꯆꯥꯁꯤꯗꯤ, ꯑꯄꯥꯝꯕꯗꯣ ꯑꯣꯏꯅ ꯍꯥꯏꯗꯣꯛꯑꯣ꯫" "ꯌꯥꯔꯅꯤꯗ ꯕꯕꯥ꯫" "ꯍꯥꯏꯌꯨ ꯀꯩꯗꯧꯒꯦ? ꯏꯆꯥꯒꯤ ꯑꯄꯥꯝꯕ ꯑꯃꯗꯤ ꯏꯄꯥꯅ ꯂꯩꯊꯣꯛꯄ ꯌꯥꯏꯗꯅ꯫" "ꯍꯥꯏꯌꯨ, ꯍꯥꯏꯌꯨ, ꯍꯥꯏꯌꯨꯅꯦ ꯏꯆꯥꯅ ꯑꯄꯥꯝꯕꯗꯣ꯫" ꯁꯅꯥꯊꯣꯏ ꯅꯣꯛꯐꯦꯠꯀ ꯇꯧꯔꯗꯨꯅ, "ꯕꯕꯥꯍꯣꯏꯅ ꯑꯄꯥꯝꯕ ꯑꯃ ꯍꯦꯛꯇ ꯂꯩꯕꯤꯔꯛꯑꯣ꯫" ꯂꯤꯟꯊꯣꯏꯁꯨ ꯅꯣꯛꯃꯤ ꯅꯣꯛꯃꯤ ꯇꯧꯔꯗꯨꯅ, "ꯑꯩꯈꯣꯏꯅꯅꯦ ꯏꯆꯥꯗ ꯄꯛꯆꯗꯧꯕ ꯑꯃ ꯍꯦꯛꯇ ꯂꯩꯔꯛꯑꯒ ꯂꯣꯏꯔꯦꯁꯦ꯫" ꯑꯍꯨꯝꯗꯨ ꯅꯣꯛꯃꯤ ꯅꯣꯛꯃꯤ ꯂꯣꯏꯁꯤꯜꯂꯤꯕꯁꯤꯡꯗꯨ ꯂꯣꯏꯁꯤꯜꯂꯤ꯫ ꯂꯣꯏꯁꯤꯟꯕ ꯂꯣꯏꯔꯛꯄ ꯃꯇꯥꯡꯗꯨꯗ ꯉꯝꯕꯁꯨ ꯆꯪꯂꯛꯏ꯫ "ꯂꯣꯏꯗ꯭ꯔꯤꯕꯣ ꯃꯥ? ꯄꯨꯡꯁꯦ 45 ꯃꯤꯅꯤꯠꯁ ꯃꯨꯛꯇ ꯉꯥꯏꯔꯦ꯫" ꯉꯥꯡ ꯉꯥꯡꯗꯨꯅ ꯆꯪꯂꯛꯏ꯫ ꯂꯤꯟꯊꯣꯏꯁꯨ ꯇꯍꯥ ꯇꯍꯥ, "ꯂꯣꯏꯔꯦ, ꯂꯣꯏꯔꯦ, ꯊꯣꯛꯂꯛꯑꯒꯦꯅ ꯇꯧꯔꯝꯃꯤꯅꯤꯅꯦ꯫" ꯁꯅꯥꯊꯣꯏ ꯂꯩꯔꯤꯕ ꯁꯨꯏꯠꯀꯦꯁ ꯑꯃ ꯆꯤꯡꯗꯨꯅ ꯃꯄꯥꯟꯗ ꯊꯣꯛꯈ꯭ꯔꯦ꯫ ꯉꯝꯕꯅ ꯂꯩꯍꯧꯔꯤꯕ ꯑꯃꯗꯣ ꯆꯤꯡꯗꯨꯅ ꯊꯣꯔꯛꯇꯨꯅ ꯒꯥꯔꯤꯗ ꯍꯥꯞꯆꯤꯜꯂꯤ꯫ ꯃꯅꯤꯒ ꯂꯤꯟꯊꯣꯏꯒꯁꯨ ꯊꯣꯔꯛꯇꯨꯅ ꯃꯅꯤꯡꯒꯤ ꯁꯤꯠꯇ ꯀꯥꯗꯨꯅ ꯇꯣꯡꯈ꯭ꯔꯦ꯫ ꯉꯝꯕꯁꯨ ꯗ꯭ꯔꯥꯏꯚꯔ ꯁꯤꯠꯇ ꯀꯥꯈꯠꯂꯤ꯫ ꯁꯅꯥꯊꯣꯏꯁꯨ ꯃꯃꯥꯡꯗ ꯀꯥꯔꯛꯇꯨꯅ ꯏꯝꯐꯥꯜꯒꯤ ꯑꯦꯌꯔꯄꯣꯔꯠꯇ ꯂꯥꯛꯏ꯫ ꯒꯥꯔꯤ ꯃꯅꯨꯡꯗ ꯃꯅꯤꯒ ꯂꯤꯟꯊꯣꯏꯒꯅ ꯒ꯭ꯌꯥꯟ ꯇꯥꯅ ꯂꯩꯅꯕ, ꯈꯠꯅꯗꯅ ꯂꯩꯅꯕ ꯋꯥ ꯀꯌꯥ ꯑꯃ ꯍꯥꯏ꯫ ꯋꯥꯔꯤ ꯁꯥꯟꯅ ꯁꯥꯟꯅ ꯂꯥꯛꯄꯅ ꯑꯦꯌꯔꯄꯣꯔꯠ ꯌꯧꯔꯗꯨꯅ ꯃꯅꯤꯒ ꯂꯤꯟꯊꯣꯏꯒꯁꯨ ꯆꯪꯈ꯭ꯔꯦ꯫ ꯁꯅꯥꯊꯣꯏꯒ ꯉꯝꯕꯒꯁꯨ ꯃꯌꯨꯝꯂꯣꯝꯗ ꯍꯥꯏꯗꯔꯛꯏ꯫ ꯋꯥ ꯉꯥꯡꯗ ꯇꯨꯃꯤꯟ ꯇꯣꯡꯂꯝꯕꯗꯩ ꯇꯞꯅ ꯀꯧꯔꯛꯏ, ꯌꯥꯝ ꯊꯥꯖꯗꯅ꯫ "ꯇꯥꯝꯆꯥ!" ꯉꯝꯕ ꯃꯤꯡꯒꯧꯗꯨꯗ ꯃꯉꯛꯇꯨ ꯅꯥꯛꯌꯦꯠꯇ ꯀꯣꯏꯂꯩ ꯂꯩꯗꯨꯅ ꯌꯦꯡꯉꯤ꯫ ꯌꯥꯝ ꯊꯥꯖꯗꯅ ꯀꯧꯔꯛꯄꯗꯨꯗ ꯃꯥ ꯌꯥꯝ ꯉꯛꯈ꯭ꯔꯦ꯫ ꯑꯔꯣꯏꯕꯗ ꯁꯅꯥꯊꯣꯏꯗ ꯌꯦꯡꯂꯛꯂꯗꯨꯅ, "ꯑꯍꯥꯎ, ꯀꯩ ꯅꯨꯃꯤꯠꯅꯣ? ꯑꯩꯗꯤ ꯑꯩꯉꯣꯟꯗ ꯅꯠꯇꯕꯣꯏ ꯅꯤꯡꯉꯨꯔꯦ꯫" ꯁꯅꯥꯊꯣꯏꯗꯣ ꯃꯃꯥꯏꯗ ꯇꯥꯔꯛꯏꯕ ꯃꯁꯝ ꯈꯔꯗꯨ ꯈꯣꯝꯒꯠꯂꯗꯨꯅ ꯅꯥꯅ ꯊꯦꯠꯆꯤꯟ ꯊꯦꯠꯆꯤꯟꯅ, "ꯀꯩꯅꯣꯝꯇ ꯍꯪꯒꯦꯅ ꯇꯧꯕꯅꯤ꯫" "ꯉꯥꯏꯈꯣ, ꯌꯨꯝ ꯌꯧꯔꯒ ꯑꯣꯏꯅ ꯍꯪꯉꯣ, ꯅꯠꯇ꯭ꯔꯗꯤ ꯑꯦꯛꯁꯤꯗꯦꯟ ꯊꯣꯛꯑꯅꯤꯕ꯫" ꯁꯅꯥꯊꯣꯏꯁꯨ ꯇꯨꯃꯤꯟ ꯂꯩꯈ꯭ꯔꯦ꯫ ꯉꯝꯕꯁꯨ ꯒꯥꯔꯤꯗꯨ ꯈꯔ ꯀꯜꯂꯞ ꯊꯧꯗꯨꯅ ꯃꯌꯨꯝ ꯌꯧꯔꯛꯏ꯫ ꯌꯧꯕꯒ ꯑꯅꯤꯗꯨ ꯃꯊꯛ ꯀꯥꯗꯕꯤ ꯃꯌꯥꯏ ꯀꯥꯒꯤ ꯊꯥꯔꯤꯕ ꯁꯣꯐꯥꯗꯨꯗ ꯐꯝꯃꯤ꯫ "ꯍꯪꯉꯣ ꯌꯥꯔꯦ꯫" "ꯃꯃꯥꯒ ꯕꯕꯥꯒꯁꯦ ꯀꯩ ꯊꯕꯛ ꯇꯧꯒꯦ?" ꯉꯍꯥꯟ ꯃꯈꯩ ꯈꯪꯗꯦ, ꯅꯣꯡꯃꯗꯁꯨ ꯍꯪꯉꯨꯗꯦ꯫ ꯉꯝꯕꯗ ꯍꯪꯕ ꯏꯀꯥꯏꯔꯁꯨ ꯑꯇꯩ ꯑꯇꯣꯞꯄꯁꯤꯡꯗ ꯍꯪꯕ ꯌꯥꯏ꯫ ꯑꯗꯨꯕꯨ ꯁꯅꯥꯊꯣꯏ ꯅꯣꯡꯃꯇ ꯍꯪꯗ꯭ꯔꯦ꯫ ꯁꯦꯜ ꯄꯥꯏ, ꯕꯤꯖꯤꯅꯦꯁ ꯇꯧꯏ ꯍꯥꯏꯕꯁꯤꯃꯗꯤ ꯃꯥ ꯈꯪꯉꯤ꯫ ꯑꯗꯨꯕꯨ ꯃꯅꯨꯡ ꯍꯨꯠꯅꯗꯤ ꯈꯪꯗꯦ꯫ ꯉꯝꯕꯗꯤ ꯃꯥꯒꯤ ꯋꯥꯍꯪꯗꯨꯗ ꯅꯣꯛꯐꯦꯠ ꯇꯧꯏ, ꯃꯃꯥꯏ ꯍꯥꯏꯐꯦꯠ ꯅꯣꯟꯊꯗꯨꯅ꯫ ꯑꯗꯨꯒ ꯑꯃꯨꯛ ꯅꯣꯟꯈꯠꯇꯨꯅ ꯅꯨꯡꯁꯤꯅ ꯌꯦꯡꯉꯛꯏ ꯁꯅꯥꯊꯣꯏꯗ꯫ ꯋꯥꯍꯪꯗꯨꯒꯤ ꯄꯥꯎꯈꯨꯝ ꯉꯥꯏꯔꯤ ꯍꯥꯏꯕꯒꯤ ꯃꯑꯣꯡꯗ ꯉꯝꯕꯗ ꯌꯦꯡꯗꯨꯅ ꯑꯗꯨꯃꯛ ꯂꯩꯔꯝꯃꯤ ꯁꯅꯥꯊꯣꯏ꯫ ꯉꯝꯕ ꯅꯣꯛꯃꯤ ꯅꯣꯛꯃꯤ ꯇꯧꯔꯗꯨꯅ, "ꯑꯩꯅ ꯅꯨꯄꯤ ꯃꯌꯥꯝ ꯀꯣꯏꯔꯤꯁꯦ ꯀꯩꯒꯤꯅꯣ ꯈꯪꯕ꯭ꯔꯥ, ꯁꯅꯥ?" ꯁꯅꯥꯊꯣꯏꯗꯤ ꯊꯣꯏꯅ ꯈꯟꯖꯤꯟꯗꯅ ꯃꯥꯒꯤ ꯋꯥꯈꯜꯗ ꯂꯩꯕꯗꯣ ꯏꯆꯝ ꯆꯝꯅ ꯏꯌꯥꯡ ꯌꯥꯡꯅ ꯑꯗꯨꯝ ꯈꯨꯝꯂꯛꯏ꯫ "ꯅꯁꯛ ꯐꯖꯕꯩ ꯑꯣꯏꯔꯝꯅꯤ꯫" "ꯑꯩꯁꯤꯕꯨ ꯐꯖꯕ꯭ꯔꯥꯅꯦ?" "ꯈꯪꯗꯦ, ꯐꯖꯔꯝꯅꯤ꯫" ꯉꯝꯕ ꯑꯃꯨꯛꯁꯨ ꯅꯣꯛꯏ, ꯑꯗꯨꯒ, "ꯃꯁꯛ ꯐꯖꯕꯒꯤ ꯅꯠꯇꯦ꯫" ꯁꯅꯥꯊꯣꯏꯁꯨ ꯄꯤꯁꯨꯝꯗꯣ ꯍꯥꯏꯐꯦꯠ ꯏꯟꯈꯠꯇꯨꯅ, "ꯑꯗꯨꯗꯤ ꯀꯩꯒꯤ? ꯄꯩꯁꯥ ꯄꯥꯏꯕꯩꯔꯣ?" ꯉꯝꯕ ꯁꯣꯔ ꯁꯥꯡꯅ ꯑꯃꯨꯛꯇꯪ ꯍꯣꯟꯗꯣꯛꯂꯒ ꯅꯣꯛꯃꯤ ꯅꯣꯛꯃꯤ ꯇꯧꯔꯗꯨꯅ, "ꯖꯨꯋꯦꯜꯁ ꯑꯣꯐ ꯀꯪꯂꯩꯄꯥꯛ ꯍꯥꯏꯕ ꯀꯝꯄꯅꯤ ꯑꯃ ꯇꯥꯔꯕꯣ?" "ꯇꯥꯗꯤ ꯇꯥꯈ꯭ꯔꯦ꯫ ꯃꯅꯤꯄꯨꯔꯗ ꯐꯪꯕ ꯑꯗꯨꯒ ꯑꯇꯣꯞꯄ ꯃꯄꯥꯟꯒꯤ ꯂꯝꯁꯤꯡꯗ ꯇꯥꯡꯅ ꯐꯪꯕ ꯄꯣꯠꯁꯤꯡꯁꯦ ꯈꯣꯝꯒꯠꯂꯒ ꯑꯇꯣꯞꯄ ꯁ꯭ꯇꯦꯠꯁꯤꯡ, ꯑꯗꯩ ꯑꯇꯣꯞꯄ ꯀꯟꯇ꯭ꯔꯤꯁꯤꯡꯗ ꯌꯣꯜꯂꯤ ꯍꯥꯏꯕ꯭ꯔꯥ ꯀꯩꯅꯣꯝ ꯍꯥꯏꯕꯅꯤ꯫ ꯑꯗꯨ ꯀꯩꯗꯧꯔꯒꯦ?" "ꯑꯗꯨꯗ ꯑꯩꯈꯣꯏ ꯏꯃꯥꯒ ꯏꯄꯥꯒ ꯑꯩꯈꯣꯏ ꯑꯅꯤꯒꯤꯅꯤ꯫" ꯁꯅꯥꯊꯣꯏ ꯃꯃꯤꯠ ꯈꯪꯂꯥꯎ ꯂꯥꯎꯊꯣꯔꯛꯏ꯫ "ꯑꯍꯥ, ꯑꯁꯦꯡꯕꯩꯔꯣ?" "ꯎꯝ, ꯑꯩꯈꯣꯏ ꯃꯅꯤꯄꯨꯔꯒꯤ ꯇ꯭ꯔꯦꯗꯤꯁꯅꯦꯜ ꯗ꯭ꯔꯦꯁ, ꯑꯗꯒꯤ ꯃꯅꯤꯄꯨꯔꯗ ꯐꯪꯕ ꯐ꯭ꯔꯨꯠꯁ, ꯚꯦꯖꯤꯇꯦꯕꯜꯁ, ꯑꯇꯩ ꯑꯇꯣꯞꯄ ꯃꯌꯥꯝ ꯑꯃ ꯊꯥꯗꯣꯛ ꯊꯥꯖꯤꯟ ꯇꯧꯔꯒ ꯕꯤꯖꯤꯅꯦꯁ ꯇꯧꯕꯅꯤ꯫" ꯁꯅꯥꯊꯣꯏ ꯇꯨꯃꯤꯟ ꯂꯩꯈ꯭ꯔꯦ꯫ ꯃꯥ ꯑꯗꯨꯃꯛ ꯌꯧꯅꯗꯤ ꯈꯜꯂꯨꯗꯕꯅꯤ꯫ ꯃꯅꯤꯄꯨꯔꯒꯤ ꯄꯩꯁꯥ ꯄꯥꯏꯕ ꯃꯤꯒꯤ ꯈꯨꯠ ꯊꯦꯛꯄꯗ ꯐꯅꯔꯤꯕ ꯏꯃꯨꯡ ꯑꯃꯗꯅꯤ ꯃꯥꯅ ꯉꯁꯤ ꯂꯩꯔꯝꯂꯤꯕ꯫ "ꯀꯩꯗꯧꯔꯒꯦ ꯁꯅꯥ?" ꯇꯨꯃꯤꯟ ꯂꯩꯈꯤꯕꯗꯨꯗ ꯍꯪꯂꯛꯄꯅꯤ꯫ ꯁꯅꯥꯊꯣꯏ ꯉꯝꯕꯗ ꯌꯦꯡꯉꯛꯏ꯫ ꯃꯃꯤꯠ ꯑꯅꯤꯗꯨ ꯇꯨꯛꯊꯗꯨꯅ ꯇꯞꯅ ꯍꯥꯏꯔꯛꯏ ꯏꯀꯥꯏꯅ, "ꯑꯩꯗꯤ ꯅꯍꯥꯟꯈꯩ ꯈꯪꯗꯕ꯫" "ꯅꯪꯗꯤ ꯅꯍꯥꯟꯈꯩ ꯍꯪꯁꯨ ꯍꯪꯗꯅ?" "ꯑꯗꯨꯒ ꯀꯩꯒꯤꯅꯣ ꯁꯦꯀ꯭ꯌꯨꯔꯤꯇꯤ ꯈꯔ ꯂꯩꯕ ꯅꯠꯇꯅ ꯑꯇꯣꯞꯄ ꯕꯣꯗꯤꯒꯥꯔꯗꯀꯨꯝꯕ ꯑꯝꯇ ꯂꯩꯇ꯭ꯔꯤꯁꯤꯕꯣ?" "ꯀꯩꯗꯧꯕꯒꯤ ꯂꯩꯔꯣꯏꯗꯣꯏꯅꯣ? ꯂꯩ꯫ ꯑꯗꯨꯕꯨ ꯌꯨꯝꯗ ꯊꯝꯗꯦ꯫ ꯑꯣꯐꯤꯁꯇ ꯀꯩꯗ ꯑꯇꯩ ꯑꯇꯩ ꯃꯐꯝꯗ ꯊꯝꯕ꯫ ꯌꯨꯝꯗꯗꯤ ꯗꯔꯀꯥꯔ ꯑꯣꯏꯗꯦꯅ ꯊꯝꯗꯕ꯫" "ꯑꯗꯣ ꯅꯠꯇꯦ꯫ ꯇꯥꯝꯆꯥꯗꯤ ꯊꯕꯛꯁꯦ ꯁꯨꯡꯌꯥꯎ ꯌꯥꯎꯗ꯭ꯔꯤꯁꯦ ꯀꯩꯒꯤꯅꯣ?" "ꯅꯪ ꯑꯩꯁꯦ ꯊꯕꯛ ꯌꯥꯎꯍꯟꯅꯤꯡꯕ꯭ꯔꯣ?" "ꯃꯃꯥꯍꯣꯏꯒꯤ ꯃꯇꯦꯡ ꯄꯥꯡꯕꯗꯣ ꯑꯗꯨ ꯐꯠꯇ꯭ꯔꯣ?" "ꯑꯣ, ꯅꯪꯅ ꯄꯥꯝꯃꯗꯤ ꯅꯦꯛꯁ ꯌꯔꯗ ꯌꯥꯎꯔꯒꯦ꯫" ꯁꯅꯥꯊꯣꯏ ꯃꯃꯤꯠꯀꯗꯨ ꯂꯥꯎꯊꯣꯛꯇꯨꯅ, "ꯑꯦ, next year, not next month." ꯉꯝꯕꯁꯨ ꯅꯣꯛꯂꯒ, ꯑꯩꯗꯤ 5 ꯌꯔꯁꯃꯨꯛ ꯂꯩꯔꯒ ꯌꯥꯎꯒꯦꯅ ꯈꯟꯕꯅꯤ꯫ ꯑꯗꯣ ꯅꯪꯅ ꯍꯥꯏꯔꯕꯅꯤꯅ 4 ꯌꯔꯁꯁꯦ ꯂꯩꯈꯠꯂꯛꯏꯁꯤꯅꯦ꯫ 4 ꯌꯔꯁꯇꯨꯗꯤ ꯀꯩꯗꯧꯔ ꯂꯩꯗꯣꯏꯕ? ꯌꯥꯝ ꯈꯜꯂꯤ ꯄꯣꯠꯅꯤꯗ꯫ 4 ꯌꯔꯁꯀꯤ ꯄ꯭ꯂꯥꯟꯁꯦ ꯅꯪꯉꯣꯟꯗ ꯁꯔꯄ꯭ꯔꯥꯏꯖ ꯄꯤꯕ ꯅꯨꯃꯤꯠꯇꯣ ꯑꯗꯨꯗ ꯈꯪꯉꯅꯤ꯫ ꯁꯔꯄ꯭ꯔꯥꯏꯖ ꯅꯠꯇ꯭ꯔꯁꯨ ꯉꯁꯤ ꯑꯗꯨꯝ ꯍꯥꯏꯔꯁꯤ꯫ ꯌꯥꯗꯦꯗ ꯑꯗꯨꯗꯤ, ꯃꯤ ꯁꯔꯄ꯭ꯔꯥꯏꯖꯅꯤ ꯀꯩꯅꯣ꯫ ꯑꯗꯨꯝ ꯆꯥꯛꯍꯜꯂꯦ ꯑꯩꯁꯦ꯫ ꯉꯝꯕ ꯃꯁꯥ ꯄꯨꯂꯞꯇꯣ ꯁꯅꯥꯊꯣꯏꯔꯣꯝꯗ ꯑꯣꯟꯁꯤꯜꯂꯛꯏ꯫ ꯑꯗꯨꯒ ꯌꯥꯝ ꯈꯪꯅꯤꯡꯕ ꯃꯑꯣꯡꯗ, "ꯑꯩꯅ ꯀꯩꯀꯩꯗ ꯅꯪ ꯆꯥꯛꯍꯜꯂꯦꯕ? ꯍꯥ? ꯑꯝꯇ ꯍꯥꯏꯌꯨꯁꯦ, ꯇꯥꯊꯣꯛꯀꯦꯅꯦ꯫ ꯁꯔꯄ꯭ꯔꯥꯏꯖꯇꯣ ꯑꯩ ꯌꯥꯝ ꯈꯪꯅꯤꯡꯉꯤ꯫" "ꯑꯗꯨꯗꯪꯂꯣ? ꯑꯇꯩꯗꯤ ꯆꯥꯛꯇꯕ?" "ꯀꯩꯗ ꯆꯥꯛꯇꯣꯏꯅꯣ? ꯆꯥꯛꯅꯤꯡꯉꯥꯏꯁꯨ ꯂꯩꯇꯅ꯫" "ꯑꯩꯅ ꯅꯨꯄꯤ ꯑꯇꯣꯞꯄꯒ ꯋꯥꯔꯤ ꯁꯥꯕꯗꯣ ꯅꯪ ꯆꯥꯛꯇꯦ?" "ꯈꯔ ꯈꯔ ꯁꯥꯎꯅꯤꯡꯉꯤ, ꯆꯥꯛꯄꯗꯤ ꯆꯥꯛꯇꯦ꯫" "ꯑꯁ, ꯂꯣꯏꯔꯦ꯫ ꯑꯩꯗꯤꯅꯦ, ꯅꯪꯅ ꯄ꯭ꯔꯦꯝꯒ ꯋꯥꯔꯤ ꯁꯥꯟꯅꯕ, ꯑꯗꯩ ꯑꯇꯣꯞꯄ ꯅꯨꯄꯥꯅ ꯅꯪꯉꯣꯟꯗ ꯌꯦꯡꯉꯛꯄ, ꯁꯤ ꯂꯣꯏ ꯇꯣꯛꯈ꯭ꯔꯒꯅꯦ, ꯅꯪꯒꯤ ꯃꯤꯡ ꯄꯜꯂꯛꯄꯗꯣ ꯑꯗꯨꯐꯥꯎ ꯆꯥꯛꯏ꯫" ꯁꯅꯥꯊꯣꯏꯗꯣ ꯃꯈꯣꯜ ꯈꯤꯇꯪ ꯊꯣꯛꯂꯒ ꯅꯣꯛꯂꯛꯏ꯫ ꯉꯝꯕ ꯃꯃꯤꯠ ꯀꯨꯞꯇ ꯌꯦꯡꯂꯛꯏ꯫ ꯉꯁꯤ ꯎꯔꯤꯕꯁꯤꯅ, ꯇꯥꯔꯤꯕꯁꯤꯅ ꯑꯍꯥꯟꯕꯅꯤ꯫ ꯁꯅꯥꯊꯣꯏꯁꯨ ꯉꯝꯕꯅ ꯃꯨꯟꯅ ꯌꯦꯡꯂꯛꯄꯗꯨꯗ ꯏꯀꯥꯏꯗꯨꯅ ꯇꯣꯛꯈ꯭ꯔꯦ꯫ "ꯑꯗꯨꯛ ꯐꯖꯕ ꯃꯤꯅꯣꯛꯇꯣ ꯀꯔꯤꯒꯤ ꯂꯣꯠꯁꯤꯜꯂꯒ ꯊꯝꯃꯤꯅꯣ?" "ꯀꯔꯤ ꯋꯥꯍꯪꯅꯣ ꯑꯗꯨꯕꯣ?" "ꯁꯅꯥ, ꯅꯨꯡꯉꯥꯏꯇꯕ, ꯍꯔꯥꯎꯕꯗꯣ ꯂꯣꯠꯁꯤꯟꯗꯨꯅ ꯊꯝꯒꯅꯨ꯫ ꯑꯇꯩꯗ ꯁꯤꯌꯔ ꯇꯧꯅꯤꯡꯗ꯭ꯔꯁꯨ, ꯅꯪꯒ ꯀ꯭ꯂꯣꯁ ꯑꯣꯏꯅ ꯄꯨꯜꯂꯤꯕ ꯃꯉꯣꯟꯗ ꯁꯤꯌꯔ ꯇꯧ꯫ ꯅꯪꯒꯤ ꯊꯃꯣꯏꯗ ꯂꯩꯕ ꯋꯥꯗꯣ ꯅꯪꯅ ꯍꯥꯏꯗꯅ ꯀꯔꯝꯅ ꯈꯪꯒꯅꯤ?" "ꯑꯩ ꯁꯤꯌꯔ ꯇꯧꯔꯤꯁꯤꯗꯤ, ꯂꯩꯅꯥꯗꯁꯨ, ꯗꯥ ꯄ꯭ꯔꯦꯝꯗꯁꯨ, ꯑꯗꯨꯒ ꯅꯪ ꯅꯠꯇꯦ, ꯇꯥꯝꯆꯥꯗꯁꯨ꯫" ꯃꯥꯏ ꯃꯇꯧꯗꯨꯗ ꯉꯝꯕꯗꯤ ꯅꯨꯡꯁꯤꯕꯗ ꯉꯥꯎꯔꯤ ꯍꯥꯏꯗꯨꯅꯤ꯫ "ꯑꯩꯁꯨ ꯅꯪꯒ ꯀ꯭ꯂꯣꯁ ꯑꯣꯏꯔꯦꯀꯣ ꯑꯗꯨꯗꯤ?" ꯁꯅꯥꯊꯣꯏꯁꯨ ꯃꯃꯥꯏꯗꯨ ꯅꯣꯟꯊꯔꯒ ꯃꯈꯨꯠ ꯑꯅꯤꯗꯨ ꯇꯛꯅꯗꯨꯅ, "ꯂꯩꯅꯥ ꯍꯣꯏꯗꯐꯥꯎ ꯇꯝꯗꯕꯗꯣ ꯇꯥꯝꯆꯥꯗ ꯇꯝꯃꯤꯗꯣ ꯀ꯭ꯂꯣꯁ ꯑꯣꯏꯕꯩ ꯅꯠꯇ꯭ꯔꯣ?" "ꯁꯅꯥ!" ꯀꯩꯅꯣꯝ ꯍꯪꯒꯦ, ꯁꯦꯡꯅ ꯈꯨꯝꯃꯨꯀꯣ꯫" ꯁꯅꯥꯊꯣꯏꯁꯨ ꯍꯣꯏ ꯍꯥꯏꯕꯒꯨꯝ ꯃꯉꯛꯇꯨ ꯅꯣꯝꯃꯛꯏ꯫ "ꯀꯩꯒꯨꯝꯕ ꯅꯪꯅ ꯑꯁꯥ ꯁꯨꯡꯇꯧ ꯇꯧꯔꯨꯗ꯭ꯔꯕ ꯄꯣꯠ ꯑꯃ ꯌꯥꯝ ꯊꯥꯖꯗꯅ ꯐꯪꯉꯦ ꯍꯥꯏꯅ ꯈꯜꯂꯁꯤ꯫ ꯑꯗꯨꯒꯨꯝꯕꯗꯣ ꯐꯪꯂꯗꯤ ꯅꯪ ꯑꯩꯕꯨ ꯀꯥꯎꯒꯗ꯭ꯔꯥ?" ꯁꯅꯥꯊꯣꯏꯁꯨ ꯀꯔꯤꯁꯨ ꯊꯣꯏꯅ ꯈꯟꯖꯤꯜꯂꯨꯗꯦ, ꯏꯆꯝ ꯆꯝꯅ ꯑꯗꯨꯃꯛ ꯈꯨꯝꯂꯛꯏ꯫ "ꯐꯪꯒꯗꯕ ꯂꯩꯇꯦꯗ꯫ ꯀꯔꯤꯒꯨꯝꯕ ꯐꯪꯂꯗꯤ ꯐꯪꯉꯀꯥꯟꯗ ꯈꯟꯅꯔꯁꯤ꯫ ꯑꯩ ꯀꯤꯆꯟꯗ ꯆꯪꯉꯨꯒꯦ꯫" ꯑꯁꯤ ꯍꯥꯏꯔꯒ ꯍꯧꯒꯠꯂꯛꯏ꯫ ꯉꯝꯕ ꯀꯩꯁꯨ ꯈꯨꯝꯂꯛꯇꯦ, ꯇꯨꯃꯤꯟ ꯐꯝꯂꯤ꯫ ꯍꯧꯒꯠꯇꯨꯅ ꯆꯠꯈ꯭ꯔꯤꯕ ꯁꯅꯥꯊꯣꯏꯗ ꯃꯨꯟꯅ ꯌꯦꯡꯍꯧꯔꯤ꯫ ꯉꯁꯤꯐꯥꯎ ꯂꯣꯏꯅꯗꯨꯅ ꯂꯩꯃꯤꯟꯅꯔꯛꯄꯗ ꯉꯁꯤ ꯈꯜꯂꯤꯕ ꯋꯥꯈꯜ ꯑꯁꯤꯒꯨꯝ ꯑꯃꯨꯛꯇ ꯈꯟꯗ꯭ꯔꯤ꯫ ꯋꯥꯈꯜ ꯌꯥꯝ ꯈꯜꯂꯤ ꯃꯥ꯫ ꯋꯥꯈꯜ ꯃꯌꯥꯝꯗꯨꯅ ꯊꯃꯣꯏꯗ ꯆꯩꯅꯥ ꯑꯃ ꯄꯤꯔꯛꯄꯒꯨꯝ ꯃꯤꯠ ꯑꯅꯤꯗꯨ ꯏꯔꯥ ꯆꯦꯜꯂꯛꯏ꯫ ꯃꯈꯨꯠ ꯑꯅꯤꯗꯨꯅ ꯃꯃꯥꯏꯗꯣ ꯈꯨꯝꯖꯤꯟꯗꯨꯅ ꯍꯥꯏꯐꯦꯠ ꯅꯣꯟꯊꯩ꯫ ꯃꯆꯤꯟꯗꯒꯤ ꯁꯣꯔ ꯑꯁꯥꯡꯕ ꯑꯃ ꯃꯈꯣꯜ ꯊꯣꯛꯅ ꯀꯥꯝꯊꯣꯔꯛꯏ꯫ ꯑꯗꯨꯒ ꯑꯇꯞꯄ ꯈꯣꯟꯖꯦꯜ ꯑꯃꯗ ꯃꯊꯟꯇ ꯁꯣꯜꯂꯤ꯫ "ꯄꯥꯈꯠꯂꯦ, ꯄꯥꯈꯠꯂꯦ ꯊꯃꯣꯏꯁꯦ꯫ ꯃꯤꯄꯥꯏꯕꯁꯨ ꯄꯣꯛꯏ꯫ ꯑꯁꯨꯛ ꯅꯨꯡꯁꯤꯕꯁꯦ ꯂꯥꯛꯈꯤꯒꯗ꯭ꯔꯥꯅ ꯄꯥꯈꯠꯂꯤ꯫" ꯍꯌꯦꯡꯗꯤ ꯃꯅꯤ ꯍꯣꯏ ꯃꯨꯝꯕꯥꯏꯗꯒꯤ ꯍꯜꯂꯛꯑꯅꯤ꯫ ꯅꯨꯃꯤꯠ ꯅꯤꯅꯤꯗꯨ ꯉꯝꯕ ꯏꯉꯥꯎ ꯉꯥꯎꯕ, ꯃꯥꯒꯤ ꯍꯥꯏꯅꯤꯡꯕꯗ ꯍꯥꯏꯕ ꯃꯑꯣꯡꯁꯤꯡꯗꯨ ꯊꯣꯏꯗꯣꯛꯅ ꯑꯍꯣꯡꯕ ꯂꯩꯇꯦ꯫ ꯁꯅꯥꯊꯣꯏꯗꯤ ꯌꯥꯝ ꯍꯣꯡꯂꯤ꯫ ꯅꯍꯥꯟ ꯃꯈꯩ ꯉꯝꯕꯅ ꯂꯛꯅꯕꯗ ꯁꯥꯎꯕꯗꯨꯁꯨ ꯁꯥꯎꯗ꯭ꯔꯤ, ꯅꯣꯛꯃꯤ ꯅꯣꯛꯃꯤ ꯇꯥꯔꯤ꯫ ꯉꯁꯤꯗꯤ ꯉꯝꯕ ꯇꯨꯝꯕ ꯍꯧꯒꯠꯂꯛꯄꯗꯩ ꯋꯥ ꯏꯉꯥꯡ ꯉꯥꯡꯗꯦ, ꯏꯇꯨꯛ ꯇꯨꯛꯊꯕ ꯃꯇꯧ ꯑꯃ ꯎꯕ ꯐꯪꯉꯤ꯫ ꯌꯨꯝꯗꯨꯗ ꯂꯩꯔꯤꯕꯁꯤꯡꯗꯨꯅ ꯋꯥ ꯍꯪꯕꯗꯁꯨ ꯎꯝ, ꯍꯣꯏ ꯈꯛꯇꯅ ꯑꯅꯝꯕ ꯈꯨꯝꯃꯤ꯫ ꯃꯇꯧ ꯑꯃ ꯏꯇꯧ ꯇꯧꯏ, ꯏꯅꯨꯡ ꯅꯨꯡꯉꯥꯏꯇꯕ ꯃꯇꯧ ꯑꯃ꯫ ꯁꯅꯥꯊꯣꯏ ꯙꯨꯞ ꯊꯥꯕ ꯂꯣꯏꯔꯒ ꯀꯤꯆꯟꯗ ꯆꯪꯉꯛꯏ꯫ ꯀꯤꯆꯟꯗ ꯂꯩꯔꯤꯕꯁꯤꯡꯗꯨ ꯏꯁꯨꯛ ꯁꯨꯛꯊꯅ ꯎꯏ꯫ "ꯅꯦꯅꯦ, ꯀꯩꯗꯧꯔꯒꯦ?" ꯃꯦꯝꯆꯥꯅ, "ꯏꯕꯦꯝꯃ, ꯏꯕꯨꯡꯉꯣ ꯉꯝꯕꯗꯣ ꯀꯔꯤꯅꯣ? ꯋꯥꯈꯜ ꯏꯅꯨꯡ ꯅꯨꯡꯉꯥꯏꯇꯅ ꯎꯏ꯫" ꯑꯩꯈꯣꯏꯗꯤ ꯃꯥꯒꯤ ꯉꯍꯥꯟꯋꯥꯏꯒꯤ ꯈꯤꯇꯪ ꯄꯦꯟꯗꯕꯗ ꯇꯧꯕ ꯃꯑꯣꯡꯗꯣ ꯇꯧꯔꯛꯀꯗ꯭ꯔꯅ ꯄꯥꯈꯠꯂꯤꯅꯦ꯫" "ꯀꯩꯒꯤ ꯋꯥꯈꯜ ꯅꯨꯡꯉꯥꯏꯇ꯭ꯔꯤꯕ ꯃꯥꯗꯤ?" "ꯈꯪꯗꯦꯅꯦꯍꯦ ꯏꯕꯦꯝꯃ꯫ ꯑꯗꯨꯅꯤꯅꯦ, ꯃꯥꯁꯦ ꯁꯥꯎꯔꯒ ꯀꯔꯤꯒ ꯇꯧꯒꯦ?" ꯈꯪꯅꯤꯡꯅ ꯍꯪꯉꯨꯏ꯫ ꯅꯨꯡꯁꯤꯔꯦ, ꯄꯥꯝꯖꯔꯦ, ꯊꯃꯣꯏꯗ ꯃꯥꯒꯤ ꯃꯐꯝ ꯑꯃ ꯆꯥꯎꯅ ꯀꯟꯗꯨꯅ ꯊꯝꯂꯕꯒꯨꯝ꯫ ꯃꯄꯥ ꯂꯩꯇ ꯉꯥꯎꯖꯔꯦ ꯃꯥꯒꯤ ꯃꯑꯣꯡ ꯈꯨꯗꯤꯡꯗꯨꯗ꯫ ꯑꯗꯨꯕꯨ ꯃꯥꯒꯤ ꯑꯣꯏꯕ ꯃꯔꯝꯗꯤ ꯃꯤꯠꯅ ꯎꯔꯤꯕ ꯈꯔ ꯑꯗꯨ ꯅꯠꯇꯅ ꯀꯔꯤꯁꯨ ꯈꯪꯗ꯭ꯔꯤ꯫ ꯍꯪꯕꯁꯨ ꯍꯪꯗꯦ ꯏꯀꯥꯏꯔꯤꯉꯩ꯫ ꯃꯦꯝꯆꯥꯁꯨ ꯃꯥꯅ ꯈꯪꯕ ꯈꯔꯗꯣ ꯑꯗꯨꯃꯛ ꯈꯨꯝꯂꯛꯏ꯫ "ꯏꯕꯦꯝꯃ, ꯃꯕꯨꯛꯄꯨꯗꯤ ꯄꯨꯡꯐ ꯃꯐꯕ, ꯑꯗꯨꯗ ꯃꯆꯤꯡ ꯐꯠꯇꯕ ꯑꯃ ꯇꯧꯏꯅꯦꯍꯦ ꯑꯩꯈꯣꯏ ꯉꯝꯕꯁꯦ꯫ ꯃꯅꯤꯡ ꯈꯤꯇꯪ ꯊꯨꯡꯗꯕꯗ ꯌꯨꯝꯁꯤꯗ ꯀꯅꯥꯝꯇ ꯂꯩꯕ ꯉꯝꯕ ꯖꯥꯠ ꯅꯠꯇꯦ ꯃꯥꯒꯤ ꯏꯁꯧꯗ꯫ ꯍꯧꯖꯤꯛꯄꯨꯗꯤ ꯇꯧꯗ꯭ꯔꯦꯗ, ꯏꯆꯥꯅ ꯂꯥꯛꯄꯗꯩ ꯇꯧꯈꯤꯗ꯭ꯔꯦꯗ꯫" ꯁꯅꯥꯊꯣꯏ ꯅꯣꯛꯐꯦꯠ ꯇꯧꯏ, ꯑꯗꯨꯕꯨ ꯊꯃꯣꯏꯗꯗꯤ ꯃꯤꯄꯥꯏꯔꯤ꯫ ꯉꯔꯥꯡꯇ ꯃꯌꯥ ꯏꯈꯤ ꯈꯤꯒꯠꯂꯒ ꯃꯥꯕꯨ ꯂꯛꯅꯗꯨꯅ ꯂꯩꯈꯤꯕꯗꯨ ꯉꯁꯤ ꯋꯥꯈꯜ ꯅꯨꯡꯉꯥꯏꯇꯕ ꯃꯥꯜꯂꯤ ꯍꯥꯏꯕꯗꯨꯗ꯫ "ꯑꯗꯨꯅꯤꯅꯦ, ꯕ꯭ꯔꯦꯛꯐꯥꯁꯇꯤ ꯆꯥꯈ꯭ꯔꯕꯣ?" "ꯆꯥꯈꯤꯗ꯭ꯔꯤ, ꯆꯥꯈꯤꯗ꯭ꯔꯤ꯫ ꯏꯕꯦꯝꯃ ꯆꯥꯅꯤꯡꯗꯦꯅ ꯍꯥꯏꯔꯝꯃꯤ꯫" "ꯃꯥꯒꯤ ꯆꯥꯅꯕꯗꯣ ꯁꯦꯝꯕꯤꯔꯛꯑꯣ꯫ ꯑꯩ ꯆꯥꯎ ꯌꯥꯕ꯭ꯔꯥ ꯌꯦꯡꯉꯨꯒꯦ꯫ ꯃꯁꯥ ꯅꯨꯡꯉꯥꯏꯇꯕꯒꯨꯝꯕꯁꯨ ꯑꯣꯏꯔꯝꯕ ꯌꯥꯏꯗ꯫" ꯃꯦꯝꯆꯥꯅ ꯕ꯭ꯔꯦꯛꯐꯥꯁꯇꯣ ꯅꯤꯡꯊꯤꯅ ꯁꯦꯝꯕꯤꯔꯦ꯫ ꯁꯅꯥꯊꯣꯏꯁꯨ ꯑꯗꯨ ꯄꯨꯗꯨꯅ ꯉꯝꯕꯒꯤ ꯔꯨꯝꯂꯣꯝꯗ ꯂꯥꯛꯏ꯫ ꯊꯣꯡꯗꯨ ꯅꯣꯛ ꯍꯥꯏꯐꯦꯠ ꯇꯧꯔꯒ ꯃꯅꯨꯡꯗ ꯆꯪꯉꯛꯏ꯫ ꯉꯝꯕꯗꯨ ꯅꯥꯀꯜꯗ ꯊꯥꯔꯤꯕ ꯁꯣꯐꯥꯗꯨꯗ ꯃꯀꯣꯛꯇꯣ ꯃꯈꯨꯠ ꯑꯅꯤꯅ ꯉꯥꯛꯇꯨꯅ ꯉꯥꯊꯥꯔꯒ ꯃꯃꯤꯠ ꯎꯏꯁꯤꯟꯗꯨꯅ ꯂꯩꯔꯝꯃꯤ꯫ ꯁꯅꯥꯊꯣꯏꯗꯨ ꯇꯞꯅ ꯆꯪꯁꯤꯟꯗꯨꯅ ꯄꯨꯔꯛꯂꯤꯕꯗꯨ ꯇꯦꯕꯜꯗꯨꯗ ꯊꯝꯃꯤ꯫ ꯑꯗꯨꯒ ꯃꯥꯁꯨ ꯉꯝꯕꯒꯤ ꯅꯥꯛꯇ ꯐꯝꯊꯗꯨꯅ ꯇꯞꯅ ꯀꯧꯔꯛꯏ, "ꯇꯥꯝꯆꯥ꯫" ꯉꯝꯕ ꯃꯃꯤꯠꯇꯤ ꯄꯥꯡꯊꯣꯛꯇꯅ ꯇꯞꯅ, "ꯎꯝ꯫" ꯈꯣꯟꯖꯦꯜꯗꯨ ꯉꯍꯥꯟꯈꯩ ꯇꯥꯕꯗꯒꯤ ꯈꯔ ꯑꯣꯟꯂꯤ꯫ ꯁꯤꯔꯤ ꯁꯤꯔꯤ ꯇꯧꯕꯗꯧꯅ ꯇꯧꯏ꯫ ꯉꯝꯕ ꯀꯣꯛꯅ ꯉꯥꯛꯇꯨꯅ ꯊꯝꯂꯤꯕ ꯃꯈꯨꯠꯇꯨ ꯄꯨꯊꯣꯔꯛꯇꯨꯅ ꯃꯈꯨꯠ ꯌꯦꯠꯅ ꯃꯤꯠ ꯃꯄꯥꯗꯨ ꯈꯨꯝꯖꯤꯜꯂꯤ꯫ ꯑꯗꯨꯒ ꯃꯈꯨꯠ ꯑꯣꯏꯗꯨꯅ ꯃꯕꯨꯛ ꯃꯄꯥꯗ ꯊꯝꯂꯤ꯫ "ꯇꯥꯝꯆꯥ, ꯀꯩꯗꯧꯔꯒꯦ?" ꯄꯥꯝꯕꯣꯝꯗꯨꯗ ꯃꯈꯨꯠꯇꯨꯅ ꯍꯥꯏꯐꯦꯠ ꯏꯟꯗꯨꯅ ꯍꯥꯏꯔꯛꯄꯅꯤ꯫ ꯉꯝꯕ ꯃꯆꯤꯟꯗꯒꯤ ꯁꯣꯔ ꯑꯁꯥꯡꯕ ꯑꯃ ꯍꯣꯟꯗꯣꯛꯇꯨꯅ ꯀꯩꯁꯨ ꯇꯧꯗꯦ ꯍꯥꯏꯕꯒꯨꯝ ꯃꯉꯛꯇꯨ ꯅꯣꯝꯃꯛꯏ꯫ "ꯕ꯭ꯔꯦꯛꯐꯥꯁꯁꯨ ꯆꯥꯗꯦ ꯍꯥꯏ꯫ ꯋꯥꯁꯨ ꯄꯥꯛꯅ ꯉꯥꯡꯗꯦꯅ ꯅꯦꯅꯦ ꯍꯣꯏꯅ ꯍꯥꯏꯍꯧꯋꯤ꯫ ꯀꯩꯗꯧꯔꯒꯦꯕ? ꯑꯩꯅ ꯆꯥꯅꯕꯁꯦ ꯁꯤꯗ ꯄꯨꯔꯛꯑꯕꯅꯤ꯫ ꯁꯤ ꯆꯥꯔꯣ꯫" ꯈꯨꯠꯅ ꯈꯟꯖꯤꯟꯕꯗ ꯊꯨꯡꯗꯕ ꯃꯤꯠꯇꯒꯤ ꯈꯔ ꯆꯠꯊꯔꯛꯑꯒ ꯍꯥꯡꯂꯤꯕ ꯑꯍꯥꯡꯕ ꯃꯆꯦꯠ ꯑꯗꯨꯗꯒꯤ ꯄꯤ ꯇꯥꯔꯛꯄꯗꯨ ꯁꯅꯥꯊꯣꯏꯅ ꯎꯔꯦ꯫ ꯉꯝꯕꯅ ꯈꯟꯖꯤꯜꯂꯤꯕ ꯃꯈꯨꯠꯇꯨ ꯐꯠ ꯏꯟꯊꯣꯛꯏ꯫ ꯉꯝꯕꯗꯨ ꯃꯃꯤꯠꯇ ꯎꯏꯁꯤꯜꯂꯤ꯫ ꯑꯗꯨꯕꯨ ꯃꯤꯠꯇꯨꯗꯤ ꯄꯤꯅ ꯄꯨꯝꯂꯨꯞ ꯂꯨꯞꯂꯝꯂꯤ꯫ ꯁꯅꯥꯊꯣꯏꯁꯨ ꯃꯈꯨꯠꯇꯨꯅ ꯄꯤꯁꯤꯡꯗꯨ ꯇꯩꯊꯣꯛ ꯇꯩꯊꯣꯛꯅ, "ꯇꯝꯆꯥ, ꯀꯩꯗꯧꯔꯒꯦ? ꯀꯩꯒꯤ ꯀꯞꯄꯤꯅꯣ, ꯇꯝꯆꯥ?" ꯉꯝꯕ ꯃꯃꯤꯠꯇꯨ ꯇꯞꯅ ꯄꯥꯡꯊꯣꯔꯛꯏ꯫ ꯃꯤꯠ ꯑꯅꯤꯗꯨ ꯏꯉꯥꯡ ꯉꯥꯡꯂꯦ꯫ ꯍꯧꯔꯤꯕ ꯄꯥꯁꯤꯡꯗꯨꯁꯨ ꯄꯤꯅ ꯂꯣꯏꯅ ꯆꯣꯠꯂꯦ꯫ ꯃꯤꯠꯀꯤ ꯑꯀꯣꯏꯕꯗ ꯇꯩꯔꯤꯕ ꯄꯤꯁꯤꯡꯗꯨ ꯁꯅꯥꯊꯣꯏꯅ ꯃꯈꯨꯠꯇꯨꯅ ꯇꯩꯊꯣꯛꯂꯤ꯫ "ꯀꯩꯗꯧꯔꯒꯦꯕ? ꯍꯪꯕꯁꯨ ꯈꯨꯝꯗꯦ꯫" "ꯅꯨꯡꯁꯤꯕꯁꯦ ꯑꯁꯨꯛ ꯋꯥꯕ ꯑꯣꯏꯔꯦ ꯍꯥꯏꯗꯣ ꯑꯩ ꯍꯧꯖꯤꯛꯇ ꯈꯪꯉꯤ꯫" ꯈꯣꯟꯖꯦꯜ ꯏꯁꯤ ꯁꯤꯅ ꯍꯥꯏꯔꯛꯄꯗꯨꯗ ꯁꯅꯥꯊꯣꯏꯅ ꯉꯝꯕꯒꯤ ꯃꯈꯨꯠꯇꯨ ꯂꯥꯝꯗꯨꯅ, "ꯀꯅꯥꯅ ꯀꯩ ꯍꯥꯏꯔꯛꯑꯒꯦ ꯇꯝꯆꯥꯗ?" "ꯀꯅꯥꯅꯁꯨ ꯀꯩꯁꯨ ꯍꯥꯏꯗꯦꯗ꯫ ꯁꯅꯥ꯫" "ꯇꯥꯏꯌꯦ ꯇꯝꯆꯥ꯫" "ꯍꯌꯦꯡꯁꯦ ꯌꯧꯔꯛꯀꯅꯨ ꯍꯥꯏꯌꯨꯕ꯫ ꯀꯔꯤ ꯇꯧꯔꯗꯤ ꯍꯌꯦꯡ ꯍꯥꯏꯕ ꯅꯨꯃꯤꯠꯁꯦ ꯌꯧꯔꯛꯑꯣꯏ꯫ ꯇꯝꯆꯥꯕꯨ ꯑꯩꯉꯣꯟꯗ ꯍꯌꯦꯡ ꯁꯔꯄ꯭ꯔꯥꯏꯖ ꯄꯤꯅꯤ ꯍꯥꯏꯗꯥꯏꯅꯦ?" "ꯍꯥꯏꯈꯤꯕꯅꯦ꯫" "ꯑꯗꯨꯒ ꯀꯩꯒꯤ ꯁꯔꯄ꯭ꯔꯥꯏꯖꯇꯣ ꯄꯤꯅꯤꯡꯗ꯭ꯔꯕꯣ?" ꯉꯝꯕꯗꯨ ꯈꯨꯝꯂꯛꯇ꯭ꯔꯦ꯫ ꯁꯅꯥꯊꯣꯏ ꯉꯝꯕꯗ ꯅꯣꯛꯃꯤ ꯅꯣꯛꯃꯤ ꯌꯦꯡꯗꯨꯅ, "ꯇꯝꯆꯥꯅ ꯑꯗꯨꯃꯥꯏꯅ ꯋꯥꯈꯜ ꯅꯨꯡꯉꯥꯏꯔꯣꯏꯗꯕ ꯑꯣꯏꯔꯗꯤ ꯁꯔꯄ꯭ꯔꯥꯏꯖꯇꯣ ꯄꯤꯔꯅꯨ꯫" "ꯄꯤꯅꯤꯌꯦ, ꯄꯤꯗꯕꯗꯤ ꯌꯥꯗꯕꯅꯤ꯫" "ꯑꯗꯨꯗꯤ ꯍꯌꯦꯡ ꯄꯤꯔꯅꯨ, ꯍꯌꯦꯡꯒꯤ ꯃꯊꯪꯗꯣ ꯑꯗꯨꯗ ꯑꯣꯏꯅ ꯄꯤꯔꯣ꯫" "ꯅꯪꯕꯨ ꯈꯪꯅꯤꯡꯗ꯭ꯔꯣ?" "ꯈꯪꯅꯤꯡꯉꯤ꯫ ꯑꯩ ꯅꯨꯡꯇꯤꯒꯤ ꯈꯜꯂꯤ, ꯀꯔꯤ ꯁꯔꯄ꯭ꯔꯥꯏꯖ ꯑꯣꯏꯔꯝꯗꯣꯏꯅꯣ ꯍꯥꯏꯅ꯫ ꯑꯗꯣ ꯇꯝꯆꯥꯅ ꯅꯨꯡꯉꯥꯏꯔꯣꯏꯗꯕ ꯑꯣꯏꯔꯗꯤ ꯄꯤꯔꯅꯨ꯫" "ꯄꯤꯒꯦ, ꯑꯩꯅꯦ ꯁꯣꯏꯗꯅ ꯄꯤꯒꯦ꯫ ꯑꯗꯣ ꯐꯔꯦ, ꯍꯌꯦꯡꯒꯤ ꯃꯊꯪꯗꯣ ꯑꯗꯨꯗ ꯑꯣꯏꯅ ꯄꯤꯔꯒꯦꯀꯣ꯫ ꯍꯌꯦꯡꯗꯣ ꯃꯥ ꯍꯣꯏ ꯍꯜꯂꯛꯄꯩꯁꯨ ꯑꯣꯏꯅ ꯂꯩꯅꯥ ꯍꯣꯏ, ꯄ꯭ꯔꯦꯝ ꯍꯣꯏ, ꯑꯗꯒꯤ ꯖꯦꯝꯁ ꯍꯣꯏ ꯃꯌꯥꯝ ꯇꯧꯔꯒ ꯆꯥꯛ ꯆꯥꯁꯦ꯫" ꯁꯅꯥꯊꯣꯏ ꯉꯝꯕꯗ ꯃꯨꯟꯅ ꯌꯦꯡꯉꯛꯏ꯫ ꯉꯍꯥꯟꯈꯩꯒ ꯃꯥꯟꯅꯗꯕ ꯃꯑꯣꯡ ꯑꯃ ꯏꯇꯧ ꯇꯧꯔꯤ꯫ ꯑꯗꯨꯕꯨ ꯃꯥ ꯊꯣꯏꯅ ꯍꯪꯉꯨꯗ꯭ꯔꯦ꯫ ꯃꯇꯥꯡ ꯆꯥꯕ ꯀꯥꯟꯗ ꯍꯥꯏꯖꯔꯅꯤ ꯍꯥꯏꯗꯨꯅ ꯈꯟꯗꯣꯛꯂꯦ꯫ "ꯍꯣꯏ, ꯑꯗꯨꯗꯤ ꯕ꯭ꯔꯦꯛꯐꯥꯁꯁꯦ ꯆꯥꯊꯣꯛꯎ꯫" "ꯆꯥꯒꯦ꯫ ꯑꯗꯣ ꯑꯩ ꯀꯩꯅꯣꯝ ꯍꯥꯏꯒꯦꯅ, ꯅꯪ ꯌꯥꯒꯗ꯭ꯔꯣ?" ꯁꯦꯀꯦꯟ ꯑꯃ ꯑꯅꯤ ꯋꯥꯈꯜ ꯈꯜꯂꯕ ꯃꯇꯨꯡ, "ꯌꯥꯒꯦ꯫ ꯉꯁꯤꯗꯤ ꯀꯣꯂꯦꯖꯇꯣ ꯆꯠꯂꯅꯨ꯫ ꯑꯩꯒꯤ ꯅꯥꯛꯇ ꯑꯗꯨꯝ ꯂꯩꯔꯣ, ꯌꯥꯕ꯭ꯔꯥ?" "ꯇꯝꯆꯥ, ꯅꯪ ꯅꯍꯥꯟꯈꯩꯒ ꯏꯃꯥꯟ ꯃꯥꯟꯅꯗꯦ꯫ ꯀꯩꯅꯣꯝ ꯇꯧꯏ꯫" ꯉꯝꯕꯗꯨ ꯅꯣꯛꯐꯦꯠ ꯇꯧꯔꯒ, "ꯇꯟꯕ꯭ꯔꯣ ꯅꯪ? ꯇꯜꯂꯗꯤ ꯀꯣꯂꯦꯖ ꯑꯗꯨꯝ ꯆꯠꯆꯔꯣꯗ꯫" ꯁꯅꯥꯊꯣꯏ ꯄꯤꯁꯨꯝꯗꯨ ꯁꯨꯛꯂꯒ ꯉꯝꯕꯗ ꯌꯦꯡꯉꯤ꯫ ꯑꯗꯨꯒ ꯇꯦꯕꯜꯗꯒꯤ ꯁꯪꯒꯣꯝ ꯒ꯭ꯂꯥꯁꯇꯨ ꯂꯧꯗꯨꯅ ꯄꯤꯔꯛꯏ꯫ "ꯁꯦ, ꯑꯗꯨ ꯊꯛꯆꯤꯜꯂꯨ꯫ ꯑꯗꯣ ꯏꯕꯥꯅꯤꯗꯤ ꯅꯨꯃꯤꯠ ꯆꯨꯞꯄ ꯑꯃ ꯀꯩꯗꯧꯔꯒ ꯂꯩꯗꯣꯏꯕ?" ꯉꯝꯕꯗꯨ ꯃꯥꯒꯤ ꯀꯥꯔꯟꯗꯣ ꯍꯧꯔꯛꯏ꯫ "ꯔꯣꯃꯥꯟꯇꯤꯛ ꯃꯨꯗ ꯑꯃꯅꯦ ꯁꯥꯒꯠꯂꯣ, ꯑꯗꯨꯒ ꯔꯣꯃꯥꯟꯁ ꯑꯗꯨꯝ ꯇꯧꯔ ꯂꯩꯔꯁꯤ, ꯀꯩꯗꯧꯔꯒꯦ?" ꯋꯥꯊꯤꯗꯤ꯫ ꯁꯅꯥꯊꯣꯏ ꯀꯣꯂꯦꯖ ꯆꯠꯇ꯭ꯔꯦ꯫ ꯉꯝꯕꯅ ꯍꯥꯏꯕꯒꯤ ꯃꯇꯨꯡ ꯏꯟꯅ ꯑꯅꯤꯗꯨ ꯉꯁꯤꯗꯤ ꯉꯥꯏꯍꯥꯛꯇ ꯐꯥꯎꯕ ꯃꯤꯠꯃꯥꯡꯗꯒꯤ ꯃꯥꯡꯍꯟꯗ ꯂꯩꯅꯩ꯫ ꯉꯥꯏꯍꯥꯛ ꯅꯣꯛꯂꯨꯔꯁꯨ ꯉꯝꯕ ꯅꯨꯡꯉꯥꯏꯇꯕꯒꯤ ꯃꯃꯤ ꯑꯃꯗꯤ ꯑꯗꯨꯃꯛ ꯁꯥꯒꯣꯟꯅꯔꯤ꯫ ꯁꯅꯥꯊꯣꯏꯁꯨ ꯎꯏ, ꯈꯪꯂꯦ, ꯋꯥ ꯑꯃ ꯂꯩꯔꯦ ꯍꯥꯏꯕ, ꯑꯗꯨꯕꯨ ꯃꯥꯁꯨ ꯍꯪꯂꯨꯗ꯭ꯔꯦ꯫ ꯅꯨꯃꯤꯗꯥꯡꯒꯤ ꯆꯥꯛ ꯆꯥꯕ ꯇꯣꯛꯂꯒ ꯑꯅꯤꯗꯨ ꯃꯊꯛꯇ ꯀꯥꯈꯠꯃꯤꯟꯅꯔꯛꯏ꯫ ꯃꯥꯒꯤ ꯃꯥꯒꯤ ꯔꯨꯝꯗ ꯆꯪꯅꯔꯝꯗꯥꯏꯗ ꯉꯝꯕꯅ ꯄꯣꯀꯦꯠꯇꯒꯤ ꯍꯥꯟꯅ ꯁꯅꯥꯊꯣꯏꯅ ꯄꯥꯏꯔꯝꯕ ꯐꯣꯟꯗꯨ ꯂꯧꯊꯣꯛꯇꯨꯅ ꯄꯤꯔꯛꯏ꯫ ꯁꯅꯥꯊꯣꯏꯁꯨ ꯐꯣꯟꯗꯨ ꯂꯧꯅ ꯂꯧꯅ, "ꯀꯩꯒꯤꯅꯣ ꯉꯍꯥꯟꯈꯩ ꯄꯤꯌꯨꯗꯤ ꯌꯥꯗ꯭ꯔꯒ ꯉꯁꯤ ꯄꯤꯔꯤꯗꯤ?" "ꯋꯥꯔꯤ ꯁꯥꯟꯅꯅꯕꯅꯦ꯫ ꯑꯩ ꯔꯨꯝ ꯌꯧꯔꯒ ꯇꯧꯔꯛꯀꯦꯀꯣ꯫" ꯁꯅꯥꯊꯣꯏ ꯅꯣꯛꯃꯤ ꯅꯣꯛꯃꯤ ꯃꯀꯣꯛꯇꯨ ꯅꯣꯝꯃꯤ, ꯍꯣꯏ ꯍꯥꯏꯕꯒꯨꯝ꯫ ꯃꯥꯒꯤ ꯃꯥꯒꯤ ꯔꯨꯝꯗ ꯆꯪꯅꯈ꯭ꯔꯦ꯫ ꯉꯝꯕ ꯃꯥꯒꯤ ꯔꯨꯝ ꯍꯦꯛ ꯌꯧꯕꯒ ꯐꯣꯟ ꯂꯧꯊꯣꯛꯇꯨꯅ ꯁꯅꯥꯊꯣꯏꯗ ꯀꯣꯜ ꯇꯧꯏ꯫ ꯔꯤꯡꯗꯨ ꯑꯃꯨꯛꯔꯛ ꯆꯠꯄꯒ ꯑꯗꯨꯝ ꯄꯥꯏꯈꯠꯂꯛꯂꯦ꯫ ꯁꯅꯥ꯫ ꯇꯥꯏꯌꯦ ꯗꯥꯝꯆꯥ꯫ ꯑꯩꯒꯤ ꯁꯔꯄ꯭ꯔꯥꯏꯖꯇꯣ ꯍꯌꯦꯡ ꯑꯗꯨꯝ ꯄꯤꯔꯒꯦ, ꯕꯥꯍꯣꯏ ꯂꯧꯔꯨꯔꯒ ꯍꯜꯂꯛꯄꯗꯨꯗ꯫ ꯍꯌꯦꯡ ꯆꯥꯛ ꯆꯥꯁꯦ ꯍꯥꯏꯕꯗꯨꯗꯤ? ꯆꯥꯔꯒꯨꯝꯁꯦ, ꯀꯣꯟꯅ ꯆꯥꯔꯁꯦ꯫ ꯑꯩꯒꯤ ꯁꯔꯄ꯭ꯔꯥꯏꯖꯁꯦ ꯍꯥꯟꯅ ꯄꯤꯊꯣꯛꯑꯒꯦ꯫ ꯑꯩꯒꯤꯗꯤ ꯀꯩꯁꯨ ꯀꯥꯏꯗꯦꯗ꯫ ꯉꯥꯏꯍꯥꯛ ꯑꯃꯨꯛ ꯇꯨꯃꯤꯟ ꯂꯩꯅꯩ ꯑꯅꯤꯗꯨ꯫ ꯉꯝꯕꯅ ꯇꯞꯅ ꯑꯃꯨꯛ ꯀꯧꯔꯛꯏ, "ꯁꯅꯥ꯫" "ꯑꯩꯁꯦ ꯅꯨꯡꯁꯤꯕ꯭ꯔꯥ?" "ꯅꯨꯡꯁꯤ ꯍꯥꯏꯈ꯭ꯔꯗꯨꯗꯤ꯫" ꯏꯀꯥꯏꯅ ꯈꯨꯝꯂꯛꯄꯅꯤ꯫ "ꯑꯩꯒꯤ ꯅꯥꯛꯇ ꯂꯩꯕꯁꯦ ꯅꯨꯡꯉꯥꯏꯕ꯭ꯔꯥ?" "ꯅꯨꯡꯉꯥꯏꯌꯦ꯫" "ꯍꯌꯦꯡ ꯑꯩꯅ ꯅꯪ ꯍꯦꯚꯟꯗ ꯄꯨꯗꯣꯏꯅꯦ꯫" "ꯑꯩ ꯍꯥꯠꯂꯒꯦ ꯍꯥꯏꯔꯣ? ꯑꯩ ꯍꯥꯠꯂꯒ ꯊꯋꯥꯏꯗꯣ ꯄꯨꯗꯣꯏꯔꯣ?" ꯉꯝꯕꯗꯨ ꯈꯪꯅꯣꯛ ꯅꯣꯛꯊꯣꯔꯛꯏ ꯃꯈꯣꯜ ꯍꯧꯅ꯫ ꯁꯣꯝꯗ ꯁꯅꯥꯊꯣꯏꯅ ꯃꯆꯤꯟꯗꯨ ꯄꯩꯊꯣꯛꯏ ꯃꯥꯅ ꯅꯣꯛꯄ ꯇꯥꯕꯗꯨꯗ꯫ ꯉꯝꯕ ꯅꯣꯛ ꯅꯣꯛꯇꯨꯅ, "ꯀꯅꯥꯅ ꯍꯥꯠꯂꯒ ꯊꯋꯥꯏ ꯄꯨꯅꯤꯅ ꯍꯥꯏꯔꯒꯦ ꯅꯪꯉꯣꯟꯗ, ꯑꯥ?" "ꯍꯦꯚꯟ ꯍꯥꯏꯁꯤꯗꯤ ꯊꯋꯥꯏꯅ ꯆꯠꯇꯧꯅꯤ, ꯁꯤꯔꯀꯥꯟꯗ꯫ ꯑꯩꯗꯤ ꯍꯧꯖꯤꯛ ꯍꯤꯡꯉꯤꯗꯅ꯫" "ꯍꯣꯏ, ꯍꯌꯦꯡ ꯆꯠꯂꯒ ꯈꯪꯉꯨ꯫ ꯑꯗꯣ ꯑꯩ ꯇꯨꯝꯅꯤꯡꯉꯤ꯫" "ꯇꯨꯝꯃꯣ, ꯇꯨꯝꯃꯣ, ꯋꯥꯔꯝꯃꯅꯤ꯫ ꯊꯝꯃꯒꯦꯀꯣ ꯑꯗꯨꯗꯤ꯫" "ꯊꯝꯃꯣ꯫ Good night." "Good night." ꯃꯊꯪꯒꯤ ꯑꯌꯨꯛꯇꯨꯅꯦ꯫ ꯃꯅꯤꯍꯣꯏ ꯄꯨꯡ 8ꯒꯤ ꯐ꯭ꯂꯥꯏꯠꯇ ꯌꯧꯔꯛꯀꯗꯕꯅꯤ꯫ ꯁꯅꯥꯊꯣꯏꯒ ꯉꯝꯕꯒꯗꯣ ꯄꯨꯡ 7 ꯈꯔ ꯍꯦꯜꯂꯛꯄꯗꯩ ꯂꯣꯏꯁꯤꯟꯕ ꯂꯣꯏꯗꯨꯅ ꯑꯦꯌꯥꯔꯄꯣꯔꯠꯇ ꯂꯥꯛꯏ꯫ ꯒꯥꯔꯤ ꯃꯅꯨꯡꯗ ꯉꯝꯕꯗꯣ ꯃ꯭ꯌꯨꯠꯇ ꯂꯩ꯫ ꯋꯥ ꯂꯥꯡ ꯑꯃꯠꯇ ꯉꯥꯡꯗꯦ, ꯇꯨꯃꯤꯟ ꯊꯧꯔꯤ ꯒꯥꯔꯤꯗꯨ꯫ ꯁꯅꯥꯊꯣꯏ ꯉꯝꯕꯒꯤ ꯃꯇꯧꯗꯨꯗ ꯃꯥ ꯌꯥꯝꯅ ꯉꯛꯄꯅꯤ꯫ ꯉꯔꯥꯡꯗꯒꯤ ꯃꯥꯒꯤ ꯃꯑꯣꯡ ꯃꯇꯧꯗ ꯑꯍꯣꯡꯕ ꯑꯃ ꯂꯩꯔꯛꯏꯕ ꯑꯁꯤ ꯃꯥ ꯀꯔꯤꯒꯤ ꯑꯣꯏꯔꯝꯕ ꯌꯥꯏ ꯍꯥꯏꯅ ꯋꯥꯈꯜꯗ ꯌꯥꯝꯅ ꯈꯟꯕꯅꯤ꯫ ꯑꯗꯨꯕꯨ ꯄꯥꯎꯈꯨꯝ ꯐꯪꯗꯦ꯫ ꯑꯦꯌꯥꯔꯄꯣꯔꯠ ꯌꯧꯕꯒ ꯉꯥꯏꯍꯥꯛ ꯉꯥꯏꯅꯩ꯫ ꯃꯅꯤꯍꯣꯏꯁꯨ ꯊꯣꯛꯂꯛꯂꯗꯨꯅ ꯃꯆꯥꯁꯤꯡꯒ ꯂꯣꯏꯅꯅ ꯃꯔꯤꯗꯨ ꯒꯥꯔꯤ ꯊꯧꯗꯨꯅ ꯂꯥꯛꯏ꯫ ꯍꯥꯟꯅꯒꯨꯝ ꯉꯁꯤꯗꯤ ꯃꯅꯤ ꯋꯥ ꯂꯥꯡ ꯏꯉꯥꯡ ꯉꯥꯡꯗꯦ꯫ ꯂꯤꯟꯊꯣꯏꯁꯨ ꯑꯗꯨ ꯃꯉꯥꯏ꯫ ꯏꯁꯨꯛ ꯁꯨꯛꯊꯕ, ꯏꯅꯨꯡ ꯅꯨꯡꯉꯥꯏꯇꯕꯒꯤ ꯃꯃꯤ ꯑꯃꯃꯝ ꯃꯥꯏꯊꯣꯡꯗꯨꯗ ꯂꯣꯏꯅ ꯇꯥꯏ꯫ ꯁꯅꯥꯊꯣꯏ ꯇꯁꯦꯡꯅ ꯒ꯭ꯌꯥꯟ ꯉꯥꯎꯔꯕꯅꯤ꯫ ꯀꯔꯤꯒꯤꯅꯣ ꯃꯌꯥꯝꯅ ꯑꯁꯤꯒꯨꯝꯕ ꯁꯛꯐꯝ ꯑꯃ ꯃꯉꯣꯟꯗ ꯎꯠꯂꯤꯕ ꯍꯥꯏꯕ ꯋꯥꯍꯪꯁꯤꯗꯒꯤ ꯄꯥꯎꯈꯨꯝ ꯊꯤꯕꯗ ꯃꯀꯣꯛ ꯃꯆꯥꯗꯨ ꯂꯩꯇꯥꯕ ꯉꯝꯗ꯭ꯔꯕꯅꯤ꯫ ꯌꯨꯝꯂꯣꯝꯗ ꯆꯠꯇꯕꯤ ꯃꯔꯤꯗꯨ ꯁꯤꯖ ꯍꯣꯁꯄꯤꯇꯥꯜ ꯂꯣꯝꯗ ꯑꯣꯏꯅ ꯂꯥꯛꯏ꯫ ꯒꯥꯔꯤꯗꯨ ꯄꯥꯔꯛ ꯇꯧꯔꯝꯂꯒ ꯃꯔꯤꯗꯨ ꯒꯥꯔꯤꯗꯒꯤ ꯀꯨꯝꯊꯔꯛꯏ꯫ ꯉꯝꯕ ꯐꯣꯟꯗꯨ ꯂꯧꯊꯣꯛꯇꯨꯅ ꯀꯣꯜ ꯇꯧꯏ꯫ ꯑꯁꯣꯝꯗꯒꯤ ꯀꯣꯜꯗꯣ ꯔꯤꯁꯤꯞ ꯇꯧꯔꯛꯄꯒ, "ꯑꯩꯈꯣꯏ ꯌꯧꯔꯛꯑꯦ꯫ ꯔꯨꯝ ꯅꯝꯕꯔꯗꯣ ꯀꯌꯥ ꯍꯥꯏꯕꯅꯣ?" "Okay, okay." ꯐꯣꯟꯗꯣ ꯑꯃꯨꯛ ꯀꯛꯂꯒ ꯃꯄꯥꯗ ꯑꯣꯟꯁꯤꯜꯂꯛꯏ꯫ "ꯕꯥ, ꯆꯪꯉꯁꯤ꯫" ꯃꯅꯤꯁꯨ ꯃꯆꯥꯗꯣ ꯌꯦꯡꯗꯨꯅ, "ꯔꯨꯝ ꯈꯪꯉꯕꯣ?" "ꯎꯝ, ꯈꯪꯉꯦ꯫ ꯍꯥꯏꯔꯦ꯫" "ꯐꯔꯦ, ꯐꯔꯦ, ꯃꯥꯡ ꯊꯥꯔꯣ꯫" ꯉꯝꯕ ꯁꯅꯥꯊꯣꯏꯗ ꯃꯤꯠꯆꯤꯅ ꯍꯥꯏꯐꯦꯠ ꯌꯦꯡꯉꯛꯏ꯫ ꯁꯅꯥꯊꯣꯏ ꯍꯣꯁꯄꯤꯇꯥꯜꯗ ꯑꯣꯏꯅ ꯂꯥꯛꯄꯗꯨꯗ ꯒ꯭ꯌꯥꯟ ꯃꯦꯟ ꯏꯉꯥꯎ ꯉꯥꯎꯅ ꯀꯣꯏꯂꯩ ꯂꯩꯗꯨꯅ ꯌꯦꯡꯉꯤ꯫ ꯃꯆꯥꯅ ꯑꯗꯨꯝꯕ ꯌꯦꯡꯕ ꯃꯤꯠꯌꯦꯡꯗꯨ ꯎꯕꯗ ꯃꯅꯤꯒ ꯂꯤꯟꯊꯣꯏꯒꯅ ꯃꯥꯡ ꯊꯥꯒꯠꯇꯨꯅ ꯆꯠꯈ꯭ꯔꯦ꯫ ꯃꯃꯥꯒ ꯃꯄꯥꯒꯅ ꯃꯥꯡ ꯊꯥꯈꯤꯕ ꯑꯗꯨꯗ ꯉꯝꯕ ꯁꯅꯥꯊꯣꯏꯒꯤ ꯅꯥꯛꯇ ꯆꯪꯁꯤꯜꯂꯛꯏ꯫ ꯁꯅꯥꯊꯣꯏꯁꯨ ꯉꯝꯕꯗ ꯌꯦꯡꯂꯗꯨꯅ, "ꯀꯩꯗꯧꯕꯅꯣ ꯑꯩꯈꯣꯏꯅ ꯁꯤꯗ ꯂꯥꯛꯏꯁꯤꯕꯣ, ꯇꯥꯝꯆꯥ?" "ꯆꯪꯉꯁꯤ, ꯃꯅꯨꯡꯗ ꯆꯪꯉꯒ ꯈꯪꯉꯅꯤ꯫" "ꯍꯣꯁꯄꯤꯇꯥꯜꯁꯤꯗꯕꯨ ꯀꯩꯗꯧꯅꯗꯣꯏꯕ? ꯀꯅꯥ ꯃꯁꯥ ꯉꯝꯗꯕ ꯌꯥꯎꯒꯦ?" ꯉꯝꯕ ꯈꯨꯝꯂꯛꯇ꯭ꯔꯦ꯫ ꯃꯨꯟꯅ ꯁꯦꯀꯦꯟ ꯈꯔ ꯌꯦꯡꯉꯝꯃꯒ ꯁꯅꯥꯊꯣꯏꯒꯤ ꯈꯨꯗꯥꯡꯗꯨ ꯂꯥꯝꯗꯨꯅ ꯄꯥꯏꯔꯒ ꯃꯥꯡ ꯊꯥꯗꯨꯅ ꯆꯠꯈ꯭ꯔꯤꯕ ꯃꯃꯥꯈꯣꯏꯕꯨ ꯇꯥꯟꯅꯗꯨꯅ ꯑꯅꯤꯗꯨ ꯏꯟꯅꯔꯛꯏ꯫ ꯁꯅꯥꯊꯣꯏ ꯒ꯭ꯌꯥꯟ ꯃꯦꯟ ꯇꯥꯗ ꯉꯝꯕꯅ ꯇꯧꯔꯤꯕꯗꯨ ꯇꯤꯉꯛ ꯇꯤꯉꯛ ꯌꯦꯡꯗꯨꯅ ꯃꯈꯣꯡꯗꯨ ꯑꯗꯨꯃꯛ ꯊꯥꯡꯗꯨꯅ ꯆꯪꯉꯛꯏ꯫ ꯃꯔꯤꯗꯨ ꯃꯅꯨꯡꯗ ꯆꯪꯉꯛꯏ꯫ ꯁꯅꯥꯊꯣꯏ ꯇꯨꯃꯤꯟ ꯏꯟꯅꯔꯤ, ꯃꯔꯝ ꯈꯪꯗ꯫ VIP ꯋꯥꯔꯗ ꯂꯩꯕ ꯑꯗꯣꯝꯗ ꯂꯥꯛꯏ꯫ ꯔꯨꯝ ꯑꯃꯒꯤ ꯃꯄꯥꯗ ꯃꯄꯥ ꯃꯆꯥ ꯃꯈꯣꯏ ꯑꯍꯨꯝꯗꯣ ꯆꯞ ꯂꯦꯞꯄꯤ꯫ ꯁꯅꯥꯊꯣꯏ ꯇꯤꯉꯛ ꯇꯤꯉꯛ ꯌꯦꯡꯂꯛꯂꯒ ꯃꯅꯤꯅ ꯁꯅꯥꯊꯣꯏꯗ ꯅꯣꯛꯃꯤ ꯅꯣꯛꯃꯤ ꯅꯨꯡꯁꯤꯅ ꯍꯥꯏꯔꯛꯏ, "ꯏꯆꯥ ꯊꯣꯏꯕꯤ, ꯆꯪꯉꯨꯅꯦ꯫" ꯁꯅꯥꯊꯣꯏ ꯃꯅꯤꯗ ꯍꯥꯏꯐꯦꯠ ꯌꯦꯡꯂꯝꯂꯒ ꯊꯣꯡꯗꯣ ꯍꯥꯡꯗꯣꯛꯇꯨꯅ ꯃꯅꯨꯡꯗ ꯆꯪꯉꯛꯏ꯫ ꯍꯣꯁꯄꯤꯇꯥꯜꯒꯤ ꯕꯦꯗꯇꯨꯗ ꯃꯤꯠꯌꯦꯡ ꯍꯥꯟꯅ ꯊꯝꯂꯨꯏ꯫ ꯃꯁꯥ ꯄꯨꯝꯕ ꯇꯨ ꯁꯨꯡꯈꯤꯕ ꯈꯪꯍꯧꯗꯦ꯫ ꯃꯈꯨꯠꯅ ꯃꯆꯤꯟꯗꯨ ꯈꯨꯝꯗꯨꯅ ꯌꯦꯡꯉꯛꯏ꯫ ꯃꯤꯠ ꯑꯅꯤꯗꯨꯁꯨ ꯄꯤ ꯇꯥꯔꯛꯂꯤ꯫ ꯃꯆꯤꯟꯗ ꯇꯞꯅ ꯁꯣꯜꯂꯛꯏ, "ꯄꯄꯥ꯫"